ꯆꯤꯡꯕꯨꯔꯣꯏ ꯇꯝꯕꯨꯔꯣꯏꯁꯤꯡꯅ ꯁꯔꯨꯛ ꯌꯥꯗꯨꯅ ꯃꯦꯔꯥ ꯍꯧ ꯆꯣꯡꯕꯒꯤ ꯀꯨꯝꯍꯩ ꯄꯥꯡꯊꯣꯛꯈ꯭ꯔꯦ ꯍꯥꯏꯅ ꯑꯩꯈꯣꯏꯒꯤ ꯄꯥꯎꯆꯦꯁꯤꯡꯗ ꯌꯥꯎꯔꯤ ꯑꯣꯖꯥ꯫ ꯊꯧꯔꯝ ꯑꯁꯤꯒ, ꯀꯨꯝꯍꯩ ꯑꯁꯤꯒ ꯃꯔꯤ ꯂꯩꯅꯅ ꯂꯩꯁꯦꯝꯕ ꯁꯅꯥꯖꯥꯎꯕ MPꯅ ꯐꯣꯡꯗꯣꯛꯈꯤꯕ ꯋꯥꯐꯝꯗ, ꯆꯤꯡꯇꯝ ꯑꯅꯤꯒꯤ ꯃꯔꯤ ꯆꯦꯠꯁꯤꯟꯅꯅꯕ ꯍꯣꯠꯅꯕꯗ ꯃꯦꯔꯥ ꯍꯧ ꯆꯣꯡꯕ ꯀꯨꯝꯍꯩꯅ ꯑꯆꯧꯕ ꯊꯧꯗꯥꯡ ꯂꯧꯔꯤ ꯍꯥꯏꯅ ꯐꯣꯡꯗꯣꯛꯄ꯫ ꯑꯗꯣ ꯃꯔꯨꯑꯣꯏꯅ ꯀꯨꯝꯍꯩ ꯑꯁꯤꯅ ꯍꯦꯟꯅ ꯑꯩꯈꯣꯏꯒꯤ ꯆꯤꯡ ꯇꯝ ꯑꯅꯤꯒꯤ ꯃꯔꯤꯁꯤꯗ ꯍꯦꯟꯅ ꯆꯦꯠꯁꯤꯟꯅꯕꯗꯨ ꯉꯝꯕꯒꯤ ꯀꯩꯅꯣ ꯑꯦꯛꯁꯄꯦꯛꯇꯦꯁꯟ ꯂꯩꯒꯗ꯭ꯔꯥ? ꯑꯗꯨꯒ ꯇꯣꯉꯥꯟꯕ ꯋꯥꯐꯝ ꯑꯃꯗ ꯑꯣꯖꯥ, ꯀꯨꯝꯍꯩ ꯑꯁꯤꯒꯤ ꯃꯇꯥꯡꯗ ꯑꯩꯈꯣꯏꯒꯤ ꯇꯨꯡꯒꯤ ꯖꯦꯅꯦꯔꯦꯁꯟꯁꯤꯡꯗ ꯋꯥꯔꯤ ꯂꯤꯕꯤꯕ ꯃꯊꯧ ꯇꯥꯏ ꯍꯥꯏꯅꯁꯨ ꯃꯍꯥꯛꯅ ꯄꯜꯂꯤꯕ ꯑꯣꯖꯥ꯫ ꯍꯣꯏ, ꯍꯣꯏ꯫ ꯊꯧꯔꯝ ꯑꯁꯤꯒ ꯃꯔꯤ ꯂꯩꯅꯅ ꯃꯍꯥꯛꯅ ꯐꯣꯡꯗꯣꯛꯄ ꯋꯥꯐꯝꯁꯤꯡꯁꯤꯒ ꯃꯔꯤ ꯂꯩꯅꯅ ꯑꯣꯖꯥꯒꯤ ꯑꯣꯏꯕ ꯋꯥꯐꯝ ꯀꯔꯤ ꯊꯝꯕꯤꯅꯤ? ꯑꯁꯤꯗ ꯈ꯭ꯋꯥꯏꯗꯒꯤ ꯃꯔꯨꯑꯣꯏꯕ ꯐꯦꯁꯇꯤꯚꯦꯜꯁꯤꯡꯒꯤ ꯃꯔꯛꯇꯀꯣ, ꯑꯩꯈꯣꯏꯒꯤ ꯅꯤꯉꯣꯜ ꯆꯥꯛꯀꯧꯕꯁꯨ ꯂꯥꯛꯇꯣꯔꯦꯀꯣ꯫ ꯍꯣꯏ꯫ ꯌꯥꯝꯅ ꯃꯔꯨꯑꯣꯏꯕ ꯄꯣꯠ ꯑꯃꯅꯤ꯫ ꯆꯤꯡꯗꯒꯤ ꯍꯧꯔꯛꯈꯤꯕꯅꯤ ꯅꯤꯉꯣꯜ ꯆꯥꯛꯀꯧꯕꯁꯦ꯫ ꯃꯁꯤ ꯃꯇꯝꯗꯨ ꯌꯧꯔꯀꯥꯟꯗ ꯈꯟꯅꯔꯒꯁꯨ ꯍꯧꯖꯤꯛ ꯃꯦꯔꯥ ꯍꯧ ꯆꯣꯡꯕꯒꯤ ꯋꯥꯐꯝꯅꯤꯀꯣ꯫ ꯃꯦꯔꯥ ꯍꯧ ꯆꯣꯡꯕ ꯍꯥꯏꯕꯁꯤ ꯑꯩꯈꯣꯏꯅ ꯑꯗꯨꯝ ꯅꯤꯡꯁꯤꯡꯕ ꯊꯣꯛꯇꯕ ꯃꯇꯝꯗꯒꯤꯀꯣ, ꯅꯤꯡꯊꯧꯔꯣꯟꯒꯤ ꯍꯥꯡꯇꯛꯇꯒꯤ ꯆꯠꯊꯔꯛꯄ ꯑꯩꯈꯣꯏꯒꯤ ꯆꯤꯡꯃꯤ, ꯇꯝꯃꯤ, ꯆꯤꯡꯕꯨꯔꯣꯏ, ꯆꯤꯡꯂꯩꯆꯥꯁꯤꯡ ꯍꯥꯏꯕ ꯇꯥꯔꯦ, ꯃꯔꯛꯇ ꯑꯩꯈꯣꯏꯒꯤ ꯂꯤꯁꯥꯡꯁꯤꯠꯅ ꯂꯩꯔꯛꯂꯤꯕ ꯑꯩꯈꯣꯏꯒꯤ ꯅꯨꯡꯁꯤꯅꯕ, ꯑꯗꯒꯤ ꯇꯠꯅ ꯊꯥꯅꯕ ꯌꯥꯗꯅ ꯂꯩꯔꯛꯄ, ꯑꯗꯨꯒ ꯇꯠꯅ ꯊꯥꯅꯕ ꯌꯥꯗꯅ ꯂꯩꯍꯧꯔꯒꯗꯕ ꯄꯨꯟꯁꯤꯔꯣꯟꯒꯤ ꯃꯁꯛ ꯑꯗꯨ ꯆꯤꯡꯃꯤ ꯇꯝꯃꯤ ꯐꯨꯔꯨꯞ ꯈꯨꯗꯤꯡꯃꯛꯀꯤ ꯇꯨꯡꯗ ꯂꯥꯛꯀꯗꯧꯔꯤꯕ ꯃꯤꯔꯣꯟꯁꯤꯡꯗ ꯁꯤꯟꯅꯔꯝꯅꯕꯅꯤꯀꯣ꯫ ꯍꯣꯏ꯫ ꯑꯗꯨꯅ ꯍꯥꯏꯔꯤꯕ ꯊꯧꯔꯝ ꯑꯁꯤ ꯌꯥꯝꯅ ꯃꯔꯨꯑꯣꯏꯕ ꯊꯧꯔꯝꯅꯤ꯫ ꯍꯧꯖꯤꯛ ꯑꯩꯈꯣꯏꯒꯤ ꯀꯩꯅꯣ, ꯑꯣꯅꯔꯦꯕꯜ MP ꯍꯥꯏꯕ ꯇꯥꯔꯦ, ꯑꯩꯈꯣꯏꯒꯤ ꯀꯩꯅꯣꯅ, ꯂꯩꯁꯦꯝꯕꯅ ꯍꯥꯏꯔꯤꯕꯁꯦ, ꯑꯁꯤ ꯑꯆꯨꯝꯕ ꯊꯕꯛꯅꯤ꯫ ꯑꯗꯨꯒ ꯃꯤꯌꯥꯝꯅꯁꯨ ꯃꯤꯌꯥꯝꯒꯤ ꯋꯥꯈꯜ ꯈꯨꯗꯤꯡꯃꯛꯇ ꯑꯩꯈꯣꯏꯒꯤ ꯃꯦꯔꯥ ꯍꯧ ꯆꯣꯡꯕꯒꯤ ꯀꯩꯅꯣꯁꯤ ꯑꯗꯨꯝ ꯌꯥꯝꯅ ꯄꯥꯝꯅ ꯂꯩꯕ ꯍꯥꯏꯕ ꯇꯥꯔꯦ꯫ ꯃꯁꯤꯒꯤ ꯋꯥꯍꯟꯊꯣꯛꯁꯤꯅꯤ ꯃꯅꯤꯄꯨꯔꯗ solution, even the ongoing conflict situation ꯀꯣ, ꯑꯩꯈꯣꯏꯅ ꯌꯥꯝꯅ ꯑꯋꯥꯕ ꯆꯍꯤ 2-3ꯒꯤ ꯃꯌꯥꯗ ꯅꯪꯉꯛꯏꯕ ꯃꯦꯒꯤ ꯇꯥꯡ 3, 2023ꯗꯒꯤ ꯂꯥꯛꯏꯕꯁꯤꯒꯤ ꯁꯣꯂꯨꯁꯟꯁꯤꯁꯨ ꯃꯦꯔꯥ ꯍꯧ ꯆꯣꯡꯕꯗ ꯂꯩꯕꯅꯤ꯫ ꯇꯁꯦꯡꯅ ꯑꯩꯈꯣꯏꯅ ꯈꯣꯔꯤ ꯅꯥꯎꯐꯝ ꯇꯧꯔꯒ ꯍꯤꯡꯃꯤꯟꯅꯔꯤꯕ, ꯍꯤꯡꯃꯤꯟꯅꯒꯗꯧꯔꯤꯕ, ꯑꯗꯨꯒ ꯍꯤꯡꯃꯤꯟꯅꯍꯧꯔꯒꯗꯧꯕ ꯃꯌꯥꯝꯁꯤꯒꯤ ꯀꯟꯁꯦꯞꯁꯦ ꯈꯪꯒꯗꯕꯅꯤ꯫ ꯑꯗꯨꯅ ꯐꯨꯔꯨꯞ ꯑꯃꯅ ꯑꯃꯒꯤ ꯃꯊꯛꯇ ꯀꯩꯅꯣ ꯃꯤꯑꯣꯠ ꯃꯤꯅꯩ ꯅꯠꯇ꯭ꯔꯒ ꯅꯝꯊꯕꯒꯤ ꯋꯥꯈꯜꯂꯣꯟ ꯀꯩꯅꯣ ꯂꯩꯕ ꯌꯥꯗꯦ ꯍꯥꯏꯕꯁꯤꯃ ꯑꯩꯈꯣꯏꯀꯣ, ꯃꯁꯤꯡ ꯌꯥꯝꯕ ꯌꯥꯝꯗꯕꯗ ꯌꯨꯝꯐꯝ ꯑꯣꯏꯔꯒꯀꯣ, ꯑꯗꯒꯤ ꯑꯩꯈꯣꯏꯁꯤ ꯅꯨꯡꯁꯤ ꯆꯥꯟꯅꯅ ꯂꯩꯃꯤꯟꯅꯒꯗꯕꯅꯤ ꯍꯥꯏꯕ ꯄꯣꯠ ꯑꯃ꯫ ꯃꯔꯝꯗꯤ ꯄꯤꯛꯈ꯭ꯔꯕ ꯃꯅꯤꯄꯨꯔ ꯑꯁꯤꯗ ꯂꯩꯔꯛꯏꯕꯁꯤ ꯉꯔꯥꯡ ꯅꯍꯥꯟ ꯑꯩꯈꯣꯏ ꯍꯟꯅ ꯍꯟꯅ ꯍꯥꯏꯔꯦꯗꯅ, ꯃꯅꯤꯄꯨꯔ ꯍꯥꯏꯕ ꯂꯩꯕꯥꯛꯁꯤꯗꯤ 1949 ꯏꯟꯗꯤꯌꯥꯗ ꯇꯤꯟꯗ꯭ꯔꯤꯉꯩꯒꯤ ꯃꯃꯥꯡꯗꯒꯤ ꯂꯩꯖꯔꯛꯂꯕ ꯃꯁꯥꯒꯤ ꯅꯤꯡꯊꯧ 76 7 ꯄꯥꯟꯗꯅ ꯆꯠꯊꯔꯛꯂꯤꯕ ꯃꯥꯒꯤ ꯇꯣꯉꯥꯟꯕ ꯏꯟꯇꯔꯅꯦꯁꯅꯦꯜ ꯁ꯭ꯇꯦꯇꯁ ꯂꯩꯖꯔꯛꯄ, ꯑꯗꯨꯒ ꯏꯚꯟ ꯃꯔꯖꯔ ꯑꯣꯔ ꯑꯦꯅꯦꯛꯁꯦꯁꯟ ꯀꯣ, ꯌꯥꯝꯅ ꯀꯟꯇꯦꯟꯁꯤꯌꯁꯂꯤ ꯏꯟꯗꯤꯌꯥꯟ ꯌꯨꯅꯤꯌꯟꯗ ꯌꯥꯎꯈꯤꯕ ꯑꯗꯨꯒꯨꯝꯕ ꯁ꯭ꯇꯦꯠ ꯑꯃꯅꯤ꯫ ꯂꯥꯏꯛ ꯑꯗꯔ ꯁ꯭ꯇꯦꯠꯁ, ꯑꯩꯈꯣꯏꯒꯤ ꯐꯣꯔꯝ ꯁ꯭ꯇꯦꯠ ꯑꯣꯏꯔꯤꯕꯀꯣ, ꯅꯥꯒꯥꯂꯦꯟ, ꯃꯤꯖꯣꯔꯥꯝ ꯀꯣ, ꯑꯗꯨꯒ ꯑꯩꯈꯣꯏꯒꯤ ꯑꯔꯨꯅꯥꯆꯜ ꯄ꯭ꯔꯗꯦꯁꯄꯨ ꯍꯥꯏꯔꯣ, ꯁꯤꯒꯨꯝꯕ ꯃꯌꯥꯝꯁꯤꯡ ꯑꯁꯤꯒꯨꯝꯕ ꯁ꯭ꯇꯦꯠ ꯅꯠꯇꯦ꯫ ꯃꯣꯏꯗꯤ ꯁꯤꯛꯁ ꯁꯦꯗꯨꯜꯅ ꯇꯧꯔꯒ ꯀꯟꯁꯇꯤꯇ꯭ꯌꯨꯁꯟꯒꯤ ꯃꯈꯥꯗ ꯁꯦꯝꯈꯤꯕꯅꯤ꯫ ꯃꯅꯤꯄꯨꯔꯗꯤ ꯏꯁꯇꯥꯕ꯭ꯂꯤꯁ ꯇꯧꯈꯤꯕꯅꯤ ꯍꯥꯏꯕꯅꯤ, ꯑꯣꯜꯔꯦꯗꯤ ꯄ꯭ꯔꯤ ꯑꯦꯛꯖꯤꯁꯇꯦꯗ ꯁ꯭ꯇꯦꯠ ꯑꯃ꯫ ꯁꯤ ꯑꯩꯈꯣꯏ ꯈꯪꯉꯤ꯫ ꯑꯗꯨꯅ ꯁꯤꯒꯤ ꯁꯦꯝꯒꯠꯃꯤꯟꯅꯔꯛꯄ ꯁ꯭ꯇꯦꯠ ꯐꯣꯔꯃꯦꯁꯟ ꯑꯩꯈꯣꯏ 33 ADꯗꯒꯤ ꯂꯣꯏꯕ, 11th ꯁꯦꯟꯆꯨꯔꯤꯒꯤ ꯂꯣꯌꯨꯝ ꯃꯁꯤꯂꯦꯟꯒꯤ ꯋꯥꯔꯤ ꯋꯥꯇꯥꯏ ꯑꯩꯈꯣꯏ ꯃꯌꯥꯝ ꯂꯣꯏ ꯈꯪꯉꯤꯀꯣ꯫ ꯑꯩꯈꯣꯏ ꯃꯌꯥꯝꯅ ꯐꯨꯔꯨꯞ ꯃꯌꯥꯝꯁꯤꯡ ꯑꯁꯦ ꯑꯃꯒ ꯑꯃꯒ ꯑꯩꯈꯣꯏꯒꯤ ꯁꯦꯠꯅ ꯈꯥꯏꯅꯕ ꯌꯥꯗꯕ ꯃꯔꯤꯀꯣ, ꯆꯥꯔꯧ ꯃꯔꯧꯅꯕ ꯃꯌꯥꯝꯁꯤꯡ ꯂꯩꯈ꯭ꯔꯕ ꯄꯣꯠ ꯑꯃꯅꯤ꯫ ꯃꯁꯤ ꯃꯦꯔꯥ ꯍꯧ ꯆꯣꯡꯕꯅ ꯀꯩꯅꯣ ꯇꯧꯔꯤꯕꯅꯤꯀꯣ꯫ ꯑꯗꯨꯅ ꯏꯚꯟ ꯊꯪꯒꯥꯟꯒꯤ ꯋꯥꯔꯤꯗ, ꯀꯩꯅꯣ, ꯃꯣꯏꯒꯤ ꯏꯚꯟ ꯀꯩꯅꯣ, ꯑꯗꯨꯝ ꯍꯧꯖꯤꯛ ꯐꯥꯎꯗ ꯃꯣꯏꯒꯤ ꯐꯣꯛꯇ ꯂꯩꯔꯤꯗꯅ, ꯃꯆꯥ ꯑꯍꯨꯝ ꯄꯣꯛꯏ, ꯑꯍꯟꯅ ꯊꯪꯒꯥꯟ ꯑꯣꯏꯍꯧꯔꯦ, ꯊꯪꯒꯥꯟ ꯁꯨꯔꯨꯡꯗ ꯂꯩꯍꯧꯔꯦ, ꯑꯗꯨꯒ ꯀꯩꯅꯣ, ꯌꯥꯏꯃꯅ ꯇꯥꯡꯈꯨꯜ ꯑꯣꯏꯈ꯭ꯔꯦ, ꯅꯣꯡꯄꯣꯛꯇ ꯂꯩꯔꯒ ꯍꯨꯟꯗꯨꯡꯗ ꯂꯩꯈ꯭ꯔꯦ ꯀꯥꯏꯅ ꯃꯣꯏꯒꯤ ꯑꯗꯨꯝ ꯍꯤꯁꯇ꯭ꯔꯤꯗꯒ ꯂꯩꯔꯤꯅꯦꯕ꯫ ꯑꯇꯣꯝꯕꯅ ꯇꯝꯄꯥꯛꯇ ꯀꯨꯝꯈ꯭ꯔꯦ, ꯃꯩꯇꯩ ꯑꯣꯏꯈ꯭ꯔꯦ ꯀꯥꯏꯅ꯫ ꯃꯁꯤ ꯃꯣꯏꯒꯤ ꯋꯥꯔꯤꯗ, ꯋꯥꯔꯤ ꯁꯤꯡꯕꯨꯟꯗ ꯂꯩꯔꯤꯕꯅꯤꯀꯣ꯫ ꯑꯗꯨꯅ ꯏꯚꯟ ꯇꯥꯡꯈꯨꯜꯒꯤ ꯀꯩꯅꯣꯗꯨꯐꯥꯎꯗ, ꯋꯥꯔꯤꯐꯥꯎꯗ ꯑꯩꯈꯣꯏꯅ ꯁꯨꯝ ꯐꯥꯒꯤ ꯑꯣꯏꯅ ꯍꯥꯏꯅꯕ ꯅꯠꯇꯦ, ꯑꯁꯦꯡꯕꯅꯤ꯫ ꯇꯥꯡꯈꯨꯜꯒꯤ ꯑꯍꯟꯅ ꯃꯆꯥ ꯄꯣꯛꯄ ꯃꯇꯝꯗ ꯀꯩꯅꯣ, ꯑꯩꯈꯣꯏꯒꯤ ꯃꯆꯥꯅꯨꯄꯥ ꯀꯩꯅꯣꯁꯤꯗ ꯑꯩꯈꯣꯏꯒꯤ ꯃꯌꯦꯛ, ꯀꯩꯅꯣ, ꯀꯪꯂꯩ ꯏꯌꯦꯛꯀꯁꯤ ꯁꯤꯟꯅꯔꯝꯕ ꯃꯇꯝꯗ ꯉꯁꯥꯏꯒꯤ ꯇꯥꯡꯈꯨꯜꯒꯤꯅ ꯍꯨꯏꯒꯤ ꯃꯎꯟꯗ ꯏꯕꯗꯒꯤ, ꯀꯩꯅꯣꯗꯒꯤ ꯁꯥ ꯁꯟꯒꯤ ꯃꯎꯟꯗ ꯏꯕꯗꯒꯤ ꯍꯨꯏꯅ ꯆꯥꯊꯣꯛꯈꯤꯕꯒꯤ ꯋꯥꯔꯤꯀꯣ꯫ ꯑꯗꯨꯒ ꯃꯩꯇꯩꯒꯤꯅ ꯉꯁꯥꯏꯒꯤ ꯋꯥꯒꯤ ꯋꯥꯄ꯭ꯔꯥꯝ ꯆꯦ ꯍꯥꯏꯇꯥꯔꯦꯀꯣ, ꯋꯥꯒꯤ ꯃꯄ꯭ꯔꯥꯝꯗꯒꯤ ꯁꯦꯝꯕ ꯆꯦꯗ ꯏꯍꯧꯕꯗꯒꯤ ꯀꯨꯏꯅ ꯂꯩꯍꯧꯕꯗꯒꯤ ꯏꯚꯟ ꯃꯩꯇꯩ ꯃꯌꯦꯛ ꯀꯥꯏꯅ ꯍꯥꯏꯅꯔꯤꯕꯁꯦ ꯐꯨꯔꯨꯞ ꯈꯨꯗꯤꯡꯃꯛꯀꯤ ꯃꯌꯦꯛꯅꯤ꯫ ꯍꯧꯖꯤꯛꯐꯥꯎ ꯃꯩꯇꯩꯗꯒꯤ ꯄꯨꯊꯣꯔꯛꯄꯅꯤ꯫ ꯇꯧꯕꯇꯗꯤ ꯄꯨꯝꯅꯃꯛꯇ ꯁꯤꯟꯅꯔꯝꯕꯅꯤ ꯀꯥꯏꯅ ꯍꯥꯏꯕꯒꯤ ꯃꯁꯥꯒꯤ ꯑꯣꯏꯕ ꯊꯥꯖꯕꯒꯁꯤ ꯑꯩꯈꯣꯏ ꯂꯩꯔꯤꯅꯦꯕꯀꯣ꯫ ꯑꯗ ꯀꯕꯨꯏꯒꯤꯗꯤ ꯑꯗꯨꯃꯨꯛꯀ ꯍꯦꯟꯅ ꯌꯥꯝꯅ ꯂꯩꯈ꯭ꯔꯦ ꯃꯩꯇꯩꯒꯗꯤꯀꯣ꯫ ꯃꯩꯇꯩꯒꯤ ꯃꯥꯏꯆꯧ ꯃꯌꯥꯝꯗ ꯀꯕꯨꯏ ꯇꯣꯝꯕ, ꯑꯗꯩ ꯈꯣꯉꯥꯁꯨꯟ ꯇꯦꯄꯤꯄꯥ ꯀ ꯂꯩꯗꯅ, ꯑꯗꯒꯤ ꯀꯕꯨꯏ ꯁꯂꯥꯡ ꯃꯥꯏꯕ, ꯁꯨꯃꯥꯏꯅ ꯂꯩꯕ ꯃꯌꯥꯝ ꯑꯃ ꯑꯩꯈꯣꯏꯒꯤ ꯂꯩꯔꯦ꯫ ꯑꯗꯒꯤ ꯃꯔꯤꯡꯒꯤ ꯃꯇꯥꯡꯗ ꯐꯨꯅꯥꯜ ꯃꯔꯤꯡ ꯇꯦꯜꯍꯩꯕꯒꯤ ꯀꯣꯠꯇ ꯃꯔꯤꯡ ꯃꯌꯥꯝ ꯑꯃ ꯉꯁꯥꯏꯒꯤ ꯀꯩꯅꯣ ꯃꯥꯏꯆꯧ ꯑꯣꯏꯈꯤꯕꯒꯤ ꯁꯤ ꯑꯁꯦꯡꯕ ꯄꯨꯌꯥꯗ ꯀꯩꯗ ꯃꯥꯒꯤ ꯀꯩꯅꯣ ꯃꯌꯥꯝꯁꯤꯗꯀꯣ, ꯀꯩꯅꯣ ꯑꯩꯈꯣꯏꯒꯤ ꯑꯔꯤꯕ ꯃꯦꯅꯨꯁꯀ꯭ꯔꯤꯞꯇ ꯂꯣꯏ ꯌꯥꯎꯔ ꯂꯩꯕꯅꯤ ꯇꯥꯖꯤꯗ꯫ ꯂꯩꯔꯤꯕ ꯃꯌꯥꯝꯁꯤꯡ ꯑꯁꯤ ꯉꯁꯤ ꯃꯦꯔꯥ ꯍꯧꯆꯣꯡꯕꯁꯤꯗ ꯁꯤꯒꯤ ꯀꯩꯅꯣ ꯃꯌꯥꯝꯁꯤ ꯑꯩꯈꯣꯏꯅ ꯅꯤꯡꯁꯤꯡꯉꯤꯕꯅꯦꯕꯀꯣ꯫ ꯑꯗꯨꯅ ꯏꯚꯟ ꯂꯥꯏ ꯍꯔꯥꯎꯕꯗ, ꯍꯧꯖꯤꯛ ꯂꯥꯏ ꯍꯔꯥꯎꯔꯤꯕꯁꯤꯗ ꯑꯩꯈꯣꯏꯒꯤ ꯇꯣꯉꯥꯟ ꯇꯣꯉꯥꯟꯕ ꯈꯧ ꯃꯌꯥꯝ ꯆꯣꯡꯉꯤꯗꯅꯀꯣ꯫ ꯑꯗꯨꯗꯩꯗ ꯀꯩꯅꯣ ꯑꯩꯈꯣꯏꯒꯤ ꯃꯔꯥꯝꯒꯤ ꯀꯩꯅꯣ ꯃꯆꯥ ꯈꯧ, ꯑꯗꯩ ꯃꯔꯥꯝꯒꯤ ꯈꯧ ꯑꯆꯧꯕ ꯀꯥꯏꯅꯀꯣ, ꯑꯗꯒꯤ ꯇꯥꯡꯈꯨꯜ ꯈꯧ, ꯀꯕꯨꯏ ꯈꯧ ꯀꯥꯏꯅ ꯉꯁꯥꯏꯒꯤ ꯇꯥ ꯈꯧꯁꯥꯕꯒꯤ ꯄꯥꯔꯠꯀꯤ ꯁ꯭ꯋꯥꯏꯁꯤꯗ ꯑꯩꯈꯣꯏꯒꯤ ꯍꯧꯖꯤꯛ ꯐꯥꯎꯕ ꯌꯥꯎꯔꯤꯕꯅꯦꯕ꯫ ꯑꯗꯩ ꯃꯩꯇꯩ ꯂꯨꯍꯣꯡꯕꯗ ꯑꯗꯩ ꯇꯥꯡꯈꯨꯜꯒꯤ ꯂꯩꯔꯨꯝ ꯌꯥꯎꯗꯕꯒꯤ ꯀꯩꯅꯣ ꯂꯣꯏꯔꯤꯝ ꯂꯩꯔꯨꯝꯒꯤ ꯋꯥꯔꯤ ꯂꯩꯈ꯭ꯔꯦꯀꯣ꯫ ꯑꯁꯦꯡꯕ ꯁꯤꯒꯨꯝꯕ ꯃꯌꯥꯝꯁꯦ ꯑꯩꯅ ꯄꯜꯂꯤꯁꯦ ꯈꯖꯤꯛꯇꯅꯤ ꯍꯥꯏꯕꯅꯤꯗ꯫ ꯑꯗꯨꯅ ꯉꯁꯥꯏꯒꯤ ꯍꯥꯎꯕꯝꯅ ꯇꯥꯡꯈꯨꯜ ꯑꯣꯟꯈꯤꯕꯒꯤ, ꯋꯥꯔꯈꯥ ꯉꯥꯟꯕꯅ ꯇꯥꯡꯈꯨꯜ ꯑꯣꯟꯈꯤꯕꯒꯤ ꯋꯥꯔꯤ ꯃꯌꯥꯝ ꯑꯃ ꯑꯩꯈꯣꯏ ꯁꯤꯗ ꯂꯩꯀꯣ꯫ ꯑꯔꯥꯝꯕꯝ, ꯑꯗꯒꯤ ꯂꯨꯋꯥꯡꯅ ꯊꯪꯒꯥꯟ ꯑꯣꯟꯈꯤꯕꯒꯤ, ꯁꯤꯒꯤ ꯀꯩꯅꯣ ꯃꯌꯥꯝꯁꯤꯗꯤ ꯁꯨꯃꯥꯏꯅ ꯇꯧꯔꯒ ꯂꯥꯛꯄ ꯉꯥꯛꯇꯅꯦꯕ ꯑꯩꯈꯣꯏ ꯏꯟꯇꯔꯃꯤꯗꯤꯌꯦꯠ ꯇꯧꯔꯒꯀꯣ, ꯇꯥꯖꯤꯇꯥ꯫ ꯍꯥꯏꯔꯤꯕ ꯐꯖꯔꯕ ꯃꯌꯥꯝꯁꯤꯡ ꯑꯁꯤ ꯉꯁꯤꯒꯤ ꯃꯦꯔꯥ ꯍꯧꯆꯣꯡꯕꯁꯤꯅ ꯂꯥꯛꯄꯗ ꯑꯩꯈꯣꯏꯅ ꯅꯤꯡꯁꯤꯡꯃꯤꯟꯅꯒꯗꯕꯅꯤ꯫ ꯐꯨꯔꯨꯞ ꯈꯨꯗꯤꯡꯃꯛꯁꯦ ꯆꯥꯃꯤꯟ ꯊꯛꯃꯤꯟꯅꯔꯒ ꯑꯩꯈꯣꯏꯅ ꯍꯔꯥꯎ ꯃꯊꯣꯏ ꯀꯥꯗꯅ ꯑꯔꯩ ꯑꯔꯩꯕ ꯌꯨꯝꯗ ꯂꯩꯔꯤꯕꯁꯤꯡ ꯄꯨꯔꯛꯑꯒ ꯃꯗꯨ ꯆꯥꯃꯤꯟꯅꯔꯒꯀꯣ, ꯑꯉꯝꯕ ꯈꯨꯗꯣꯜꯄꯣꯠ ꯑꯆꯝꯕꯀꯣ, ꯅꯨꯡꯁꯤꯅ ꯄꯤꯔꯒ ꯁꯨꯃꯥꯏꯅ ꯂꯥꯛꯄꯅꯤ꯫ ꯃꯔꯝ ꯑꯗꯨꯅ ꯇꯨꯡꯒꯤ ꯑꯁꯦꯡꯕ ꯐ꯭ꯌꯨꯆꯔ ꯃꯤꯌꯥꯝꯗ ꯁꯤꯟꯅꯒꯦ ꯍꯥꯏꯔꯕꯗꯤ ꯃꯦꯔꯥ ꯍꯧꯆꯣꯡꯕꯒꯤ ꯋꯥꯈꯜꯂꯣꯟ ꯑꯁꯦ ꯈꯨꯟꯗꯥ ꯂꯩꯇꯥꯃꯤꯟꯅꯔꯤꯕ ꯐꯨꯔꯨꯞ ꯈꯨꯗꯤꯡꯃꯛꯀꯤ ꯃꯆꯥ ꯃꯁꯨꯁꯤꯡꯗ ꯁꯤꯟꯅꯔꯝꯕ, ꯑꯗꯨꯒ ꯄꯥꯛ ꯁꯟꯅ ꯐꯨꯔꯨꯞꯁꯤꯡ ꯑꯁꯦ ꯌꯥꯎꯃꯤꯟꯅꯔꯒ ꯁꯔꯨꯛ ꯌꯥ ꯃꯈꯥ ꯇꯥꯅ ꯍꯦꯟꯅ ꯆꯥꯎꯅ ꯆꯠꯊꯅꯕꯗꯣ ꯃꯗꯨ ꯑꯣꯏꯅ ꯑꯩꯈꯣꯏꯒꯤ ꯑꯣꯏꯔꯁꯅꯨ ꯍꯥꯏꯕ ꯑꯗꯨ ꯄꯥꯎꯖꯦꯜꯁꯤ ꯊꯝꯒꯦꯀꯣ꯫ ꯍꯣꯏ꯫